Hello everyone. Ngasiꯁꯨ ꯑꯀꯨꯝ ꯚꯤꯗꯤꯑꯣ ꯑꯃ ꯄꯨꯗꯨꯅ ꯂꯥꯛꯑꯦ. ꯉꯁꯤꯒꯤ ꯚꯤꯗꯤꯑꯣꯁꯤꯅ ꯀꯩꯅꯣ ꯍꯥꯏꯔꯒꯗꯤ ꯕꯣꯔꯤ ꯊꯣꯡꯕ ꯀꯨꯏꯅ ꯆꯥꯗꯕ ꯕꯣꯔꯤ ꯊꯣꯡꯕꯅꯦꯕꯀꯣ. ꯍꯥꯏꯗꯤ ꯑꯩ ꯕꯣꯔꯤꯁꯦ ꯅꯍꯥꯟꯗꯩ ꯆꯥꯅꯤꯡ ꯂꯩꯕꯅꯦ ꯑꯗꯨꯗꯣ ꯍꯥꯏꯗꯤ ꯐꯪꯗꯕ ꯍꯥꯏꯗꯤ ꯃꯇꯥꯡꯗꯣ ꯆꯥꯗꯅ ꯇꯧꯕꯅꯦꯕꯀꯣ. ꯃꯇꯥꯡꯗꯣ ꯆꯥꯗꯕꯗꯨꯒ ꯉꯁꯤꯗꯤ ꯐꯪꯉꯦ. ꯑꯗꯣ ꯕꯣꯔꯤ ꯊꯣꯡꯕ ꯆꯥꯊꯔꯛꯑꯒꯦ ꯉꯁꯤꯗꯤ. ꯃꯣꯕꯥꯏꯜꯗ ꯈꯤꯇꯪ ꯆꯦꯞꯄ ꯑꯗꯨꯃꯥꯏꯅ ꯇꯧꯕ꯭ꯔꯥ ꯈꯪꯗꯕ ꯋꯥꯅꯤ. ꯌꯥꯔꯦ ꯆꯦꯞꯇꯦꯗ. ꯆꯥꯕ ꯍꯧꯔꯛꯑꯒꯦ. ꯆꯥꯛꯁꯦ ꯊꯤꯗꯣꯔꯛꯏꯅꯦꯕ ꯁꯥꯕꯅ. ꯁꯤꯒꯅ ꯍꯪꯒꯥꯝ ꯊꯥꯎ ꯁꯣꯝꯕꯤ ꯆꯝꯐꯨꯠ ꯂꯩꯔꯦꯀꯣ. ꯁꯤꯒꯅ ꯁꯤꯡꯖꯨ ꯂꯩꯔꯦ. ꯉꯁꯤꯒꯤ ꯃꯊꯦꯜꯁꯦ ꯐꯖꯕꯅꯤ ꯑꯗꯨꯝ. ꯑꯩꯁꯦ ꯃꯌꯥꯡ ꯈꯔ ꯉꯥꯡꯉꯩꯒꯅ ꯈꯨꯍꯥꯎꯗꯤ. ꯍꯥꯎꯔꯦ ꯁꯤ ꯏꯟꯖꯥꯡꯁꯦ. Thăm một. Nhìn cái cài bên.
ꯂꯥꯡꯒꯅꯨ ꯅꯤꯡꯕꯅ ꯃꯌꯥꯝꯁꯤꯡꯁꯦꯀꯣ ꯇꯟꯕꯅ ꯐꯖꯅ ꯍꯦꯟꯃꯜꯂꯦ ꯃꯣꯏꯁꯤꯡꯁꯦꯀꯣ ꯑꯩꯅꯦ ꯊꯋꯥꯏ ꯄꯥꯎꯕꯁꯦ ꯐꯠꯇꯕꯅ ꯉꯥꯎꯗꯣꯏꯅꯦ ꯑꯩꯁꯦ ꯐꯠꯇꯕꯩ ꯆꯥꯡꯗꯣ ꯑꯩꯅ ꯚꯤꯗꯤꯑꯣꯕꯨ ꯅꯝꯃꯕ ꯑꯗꯨꯝ ꯂꯥꯡꯈꯠꯂꯛꯑꯅꯤ ꯑꯩ ꯃꯌꯥꯝꯁꯨ ꯑꯗꯨꯝ ꯈꯪꯉꯝꯒꯅꯤꯕ ꯑꯩꯒꯤ ꯚꯤꯗꯤꯑꯣ ꯄꯨꯝꯅꯃꯛꯇ ꯑꯩꯅ ꯁꯨꯛ ꯌꯥꯝꯅ ꯚꯤꯗꯤꯑꯣ ꯊꯥꯡꯒꯠꯂꯛꯄꯗ ꯅꯣꯡꯃꯇꯪꯕꯨ ꯂꯥꯡꯗꯕ ꯅꯨꯃꯤꯠ ꯌꯥꯎꯔꯝꯃꯣꯏꯕ ꯑꯩꯒꯤ ꯚꯤꯗꯤꯑꯣꯗꯀꯣ ꯃꯌꯥꯝ ꯑꯗꯨꯝ ꯈꯪꯉꯝꯒꯅꯤ ꯑꯗꯨꯁꯨ ꯑꯩ ꯏꯒꯅꯣꯔ ꯇꯧꯔꯒ ꯑꯗꯨꯝ ꯆꯠꯄꯅꯦꯕ ꯍꯥꯏꯗꯤ ꯁꯥꯎꯅꯤꯡꯉꯦꯕ ꯃꯇꯥꯡꯗꯀꯣ ꯅꯨꯡꯗꯥꯡ ꯅꯝꯃꯦ ꯂꯥꯡꯒꯅꯤ ꯑꯌꯨꯛ ꯅꯨꯡꯊꯤꯜ ꯅꯝꯃꯦ ꯂꯥꯡꯒꯅꯤ ꯀꯔꯝ ꯀꯥꯟꯗꯅꯣ ꯑꯩꯅ ꯚꯤꯗꯤꯑꯣ ꯅꯝꯗꯣꯏꯁꯦ ꯑꯝꯇ ꯍꯥꯏꯔꯣꯕ ꯑꯉꯥꯡꯅ ꯐꯪꯉꯦ ꯂꯥꯡꯒꯅꯤ ꯑꯍꯤꯡꯗ ꯍꯥꯏꯕ꯭ꯔꯥ ꯍꯥꯏꯗꯤ ꯕꯣꯔꯤꯗꯅꯤ ꯈꯜꯂ ꯆꯥꯏꯁꯦ ꯍꯔꯤꯕꯣꯛ ꯈꯪꯉꯩꯅ ꯍꯥ ꯂꯥꯛꯑꯣ ꯁꯤ ꯑꯩꯈꯣꯏꯅꯤꯅꯦ 이런이야 싫어. 시당 안 좀 버리자 빙가리 불어. 알았어 괜찮았어. 너는 뭐라 왜? ꯑꯗꯨ ꯃꯦꯝ ꯑꯩ ꯆꯥꯕꯁꯦ ꯂꯣꯏꯔꯦ ꯑꯗꯨꯒꯤ ꯍꯥꯏꯗꯤ ꯀꯩ ꯍꯥꯏꯅꯤ ꯆꯥꯕꯁꯦ ꯂꯣꯏꯔꯦꯀꯣ ꯑꯗꯨꯗꯒꯤ ꯍꯥꯏꯗꯤ ꯃꯊꯪꯗ ꯑꯃꯨꯛ ꯑꯗꯨꯝ ꯅꯨꯡꯉꯥꯏ ꯅꯨꯡꯉꯥꯏꯕ ꯀꯟꯇꯦꯟ ꯄꯨꯖꯔꯛꯀꯦ ꯑꯗꯣ ꯗꯦꯂꯤ ꯚꯤꯗꯤꯑꯣ ꯂꯦꯞꯇꯅ ꯑꯗꯨꯝ ꯊꯥꯒꯠꯆꯔꯛꯈꯤꯕ ꯃꯌꯥꯝꯗꯀꯣ ꯃꯌꯥꯝꯁꯨ ꯉꯥꯏꯕꯤꯔꯝꯃꯨ ꯑꯩꯅ ꯚꯤꯗꯤꯑꯣ ꯊꯥꯒꯠꯂꯛꯄꯗꯣ ꯉꯥꯏꯕꯤꯔꯝꯃꯨ ꯃꯌꯥꯝꯁꯨ ꯑꯩꯒꯤ ꯇꯔꯞꯇꯒꯤ ꯑꯣꯏꯅꯗꯤ 100% ꯑꯗꯨꯝ ꯇꯧꯖꯔꯛꯀꯦꯕ ꯍꯥꯏꯗꯤ ꯚꯤꯗꯤꯑꯣ ꯗꯦꯂꯤ ꯂꯦꯞꯇꯅꯕ ꯍꯣꯠꯅꯖꯔꯛꯀꯦ ꯑꯩ ꯍꯧꯖꯤꯛ ꯚꯤꯗꯤꯑꯣꯁꯦ ꯑꯃꯨꯛ ꯂꯦꯞꯄꯗꯨꯅ ꯍꯥꯏꯗꯤ ꯑꯩꯉꯣꯟꯗ ꯌꯥꯝꯅ ꯅꯨꯡꯉꯥꯏꯇꯕ ꯍꯥꯏꯇꯥꯔꯦꯀꯣ ꯄ꯭ꯔꯣꯕ꯭ꯂꯦꯝ ꯑꯣꯏꯕ ꯑꯗꯨꯗꯨꯅ ꯍꯧꯖꯤꯛꯇꯤ ꯚꯤꯗꯤꯑꯣ ꯂꯦꯞꯆꯔꯔꯣꯏꯒꯦ ꯃꯌꯥꯝꯁꯨ ꯉꯥꯏꯕꯤꯔꯝꯃꯨ ꯑꯗꯨꯗꯒꯤ ꯃꯌꯥꯝ ꯍꯌꯦꯡꯁꯦ ꯁꯤꯕ ꯆꯤꯡꯅꯤ ꯃꯌꯥꯝꯁꯦ ꯍꯥꯏꯗꯤ ꯍꯌꯦꯡ ꯁꯤꯕ ꯆꯤꯡꯅꯦꯕ ꯑꯩꯈꯣꯏ ꯁꯤꯒ ꯁꯨꯅꯥꯏꯒ ꯁꯤꯕ ꯆꯤꯡ ꯍꯥꯏꯅ ꯂꯩ ꯑꯗꯨ ꯁꯤꯕ ꯆꯤꯡ ꯀꯥꯟꯅꯗꯣꯏꯅꯦꯕ ꯑꯗꯣ ꯑꯩꯗꯤ ꯀꯥꯔꯔꯣꯏ ꯃꯌꯥꯝꯒꯤ
ꯃꯌꯥꯝ ꯀꯥꯒꯗ꯭ꯔꯥ ꯀꯥꯔꯣꯏꯗ꯭ꯔꯥ ꯍꯥꯏꯅ ꯀꯃꯦꯟꯗ ꯍꯥꯏꯕꯤꯔꯝꯃꯨ. ꯃꯌꯥꯝꯒꯤ ꯑꯣꯏꯅ ꯑꯩꯒꯤ ꯑꯣꯏꯅꯗꯤ ꯀꯥꯔꯔꯣꯏꯕ, ꯕ꯭ꯂꯣꯛ ꯑꯣꯏꯅ ꯊꯥꯡꯒꯠꯂꯛꯀꯦ ꯇꯧꯕꯅꯦ ꯑꯗꯣ ꯀꯥꯔꯔꯣꯏ, ꯀꯥꯗ꯭ꯔꯕꯅꯤꯅ ꯕ꯭ꯂꯣꯛꯇꯨ ꯅꯝꯃꯔꯣꯏꯕꯀꯣ. ꯁꯤ ꯍꯥꯏꯔꯒ ꯂꯣꯏꯁꯤꯜꯂꯒꯦ. ꯃꯊꯪ ꯚꯤꯗꯤꯑꯣꯗ ꯑꯃꯨꯛ ꯊꯦꯡꯅꯔꯁꯤ. ꯅꯨꯡꯉꯥꯏ ꯚꯤꯗꯤꯑꯣ ꯄꯨꯖꯔꯛꯀꯦ. ꯑꯗꯨꯒ ꯑꯩꯗꯤ ꯊꯥꯎ ꯆꯥꯕ ꯈꯣꯠꯄꯁꯦ ꯑꯩ ꯌꯥꯝꯅ ꯆꯥꯗꯦꯕꯀꯣ. ꯑꯗꯨꯗꯨꯅ ꯑꯩꯅ ꯁꯨꯛ ꯌꯥꯝꯅ ꯁꯦꯝꯃꯛꯄꯗ, ꯀꯟꯇꯦꯟ ꯁꯦꯝꯃꯛꯄꯗ, ꯍꯥꯏꯗꯤ ꯑꯩ ꯌꯥꯝꯅ ꯍꯦꯟꯖꯟꯅ ꯀꯩꯅꯣ ꯇꯧꯕ ꯌꯥꯎꯗꯕꯅꯤ. ꯑꯩ ꯅꯣꯔꯃꯦꯜ ꯍꯤꯟꯖꯥꯡꯇꯅꯦꯕ ꯑꯩꯅ ꯆꯥꯔꯤꯁꯦꯀꯣ. ꯅꯣꯔꯃꯦꯜ ꯍꯤꯟꯖꯥꯡ ꯆꯥꯖꯩ. ꯑꯗꯣ ꯏꯔꯣꯟꯕꯗꯤ ꯑꯩ ꯌꯥꯝ ꯄꯥꯝꯖꯩ. ꯏꯔꯣꯟꯕ ꯑꯣꯏꯅ ꯍꯥꯏꯗꯤ ꯑꯗꯨꯝ ꯑꯅꯝꯕꯅ ꯆꯥꯔꯛꯀꯅꯦꯕ ꯑꯩꯒꯤ ꯑꯣꯏꯅꯀꯣ. ꯑꯗꯨꯗꯨꯅ ꯑꯩ ꯍꯥꯏꯗꯤ ꯊꯥꯎ ꯀꯩꯀꯥ ꯆꯥꯕ ꯌꯥꯗꯕꯩꯅꯦꯕ. ꯑꯗꯨꯒ ꯍꯥꯏꯗꯤ ꯊꯥꯎ ꯀꯩꯀꯥ ꯆꯥꯔ ꯈꯣꯠꯂꯒ ꯇꯨꯝꯗꯕꯗꯣ, ꯑꯗꯨꯗꯣ ꯑꯩꯉꯣꯟꯗ ꯌꯥꯝ ꯅꯨꯡꯉꯥꯏꯇꯕ ꯍꯥꯏꯇꯥꯔꯦ. ꯑꯗꯨꯗꯨꯅ ꯃꯌꯥꯝꯁꯨ ꯀꯃꯦꯟꯗ ꯍꯥꯏꯕꯤꯔꯝꯃꯨ, ꯍꯥꯏꯗꯤ ꯆꯥꯔꯒ ꯇꯨꯝꯅꯕ ꯀꯔꯤ ꯑꯩꯈꯣꯏꯒꯤ ꯂꯩꯇ꯭ꯔꯅꯦꯀꯣ, ꯀꯔꯤ ꯍꯤꯗꯥꯛ ꯂꯩ, ꯑꯗꯨꯗꯣ ꯍꯥꯏꯕꯤꯔꯝꯃꯨꯕ. ꯒꯦꯁꯀꯤ ꯒꯨꯂꯤ ꯂꯩꯀꯣ, ꯒꯦꯁ ꯒꯨꯂꯤꯗꯣ ꯆꯥꯔꯁꯨ ꯀꯥꯟꯅꯗꯕ ꯍꯥꯏꯇꯥꯔꯦ. ꯑꯗꯨꯗꯨꯅ ꯃꯌꯥꯝꯁꯨ ꯍꯥꯏꯕꯤꯔꯝꯃꯨ ꯀꯃꯦꯟꯗ, ꯆꯥꯛꯆꯥ ꯂꯣꯏꯕ ꯀꯩ ꯆꯥꯅꯤ, ꯑꯗꯨꯗ ꯍꯥꯏꯗꯤ ꯀꯃꯦꯟꯗ ꯈꯔ ꯍꯥꯏꯕꯤꯔꯝꯃꯣ ꯈꯪꯕ ꯂꯩꯔꯒꯗꯤ. ꯑꯩꯒꯤ ꯑꯣꯏꯅꯗꯤ ꯈꯪꯗ꯭ꯔꯦꯕ. ꯑꯗꯨꯗꯨꯅ ꯑꯩ ꯊꯥꯎ ꯌꯥꯝ ꯆꯥꯖꯔꯛꯇꯕꯅꯤ. ꯍꯥꯏꯗꯤ ꯊꯥꯎ ꯆꯥꯔꯒ ꯑꯩꯉꯣꯟꯗ ꯌꯥꯝ ꯅꯨꯡꯉꯥꯏꯇꯦꯕ, ꯑꯗꯨꯗꯨꯒꯤ ꯑꯩ ꯆꯥꯔꯛꯇꯦ. ꯑꯗꯨꯗꯨꯅ ꯁꯤ ꯍꯥꯏꯔꯒ ꯂꯣꯏꯁꯤꯜꯂꯒꯦ. ꯃꯊꯪ ꯚꯤꯗꯤꯑꯣꯗ ꯑꯃꯨꯛ ꯊꯦꯡꯅꯔꯁꯤ. ꯕꯥꯏ ꯕꯥꯏ.